ꯏꯝꯐꯥꯜ ꯃꯌꯣꯜꯗ ꯂꯩꯔꯤꯕ ꯂꯝꯕꯤ ꯑꯌꯥꯝꯕꯒꯤ ꯐꯤꯕꯝ ꯐꯠꯇꯕ ꯎꯔꯨꯕꯗ ꯁꯣꯁꯤꯌꯦꯜ ꯑꯦꯛꯇꯤꯚꯤꯁ ꯇꯣꯝꯕꯅ ꯄꯦꯟꯗꯕ ꯐꯣꯡꯗꯣꯛꯈ꯭ꯔꯦ꯫ ꯅꯣꯡꯖꯨ ꯊꯥ ꯆꯪꯂꯛꯄꯒ ꯂꯣꯏꯅꯅ Foundation for Rural and Urban Developmentꯀꯤ president ꯑꯣꯏꯅ ꯂꯩꯔꯤꯕ ꯁꯣꯁꯤꯌꯦꯜ ꯑꯦꯛꯇꯤꯚꯤꯁ ꯑꯦꯜ ꯇꯣꯝꯕꯅ ꯃꯍꯥꯛꯀꯤ ꯇꯤꯝ ꯑꯃꯒ ꯂꯣꯏꯅꯅ ꯍꯧꯖꯤꯛ ꯏꯝꯐꯥꯜ ꯁꯤꯇꯤ ꯑꯃꯗꯤ ꯒ꯭ꯔꯦꯇꯔ ꯏꯝꯐꯥꯜꯒꯤ ꯑꯀꯣꯏꯕꯗ ꯂꯩꯔꯤꯕ ꯂꯝꯕꯤꯁꯤꯡꯒꯤ ꯐꯤꯕꯝ ꯉꯔꯥꯡ ꯀꯣꯏꯅ ꯆꯠꯇꯨꯅ ꯌꯦꯡꯁꯤꯟꯈ꯭ꯔꯦ꯫ ꯂꯝꯕꯤ ꯑꯌꯥꯝꯕ ꯂꯩꯈꯣꯝ ꯂꯩꯅꯥꯡ ꯑꯃꯁꯨꯡ ꯏꯁꯤꯡ ꯇꯨꯡꯗꯨꯅ ꯂꯩꯕ ꯈꯣꯝꯖꯥꯎ ꯀꯌꯥꯅ ꯄꯤꯛ ꯊꯟꯅ ꯂꯩꯔꯝꯕ ꯎꯕꯗ ꯁꯣꯁꯤꯌꯦꯜ ꯑꯦꯛꯇꯤꯚꯤꯁ ꯑꯁꯤꯅ ꯄꯦꯟꯗꯕ ꯅꯨꯡꯉꯥꯏꯇꯕ ꯋꯥꯐꯝꯁꯤꯡ ꯐꯣꯡꯗꯣꯔꯛꯈ꯭ꯔꯦ꯫ ꯃꯤꯌꯥꯝꯒꯤ ꯁꯦꯕꯥꯗ ꯀꯠꯊꯣꯛꯇꯨꯅ ꯂꯥꯛꯂꯤꯕ ꯑꯦꯜ ꯇꯣꯝꯕꯅ ꯁ꯭ꯇꯦꯠ ꯂꯩꯉꯥꯛꯀꯤ ꯑꯊꯨꯕ ꯃꯤꯠꯌꯦꯡ ꯆꯪꯁꯤꯟꯗꯨꯅ ꯂꯝꯕꯤꯁꯤꯡ ꯑꯁꯤ ꯈ꯭ꯋꯥꯏꯗꯒꯤ ꯑꯊꯨꯕ ꯃꯇꯝꯗ ꯁꯦꯝꯕꯤꯅꯕ ꯇꯛꯁꯤꯟꯈ꯭ꯔꯦ꯫ ꯃꯍꯥꯛꯅ ꯍꯥꯏ, ꯏꯝꯐꯥꯜꯒꯤ ꯀꯣꯅꯨꯡ ꯃꯃꯥꯡ ꯀ꯭ꯔꯣꯁꯤꯡꯗꯒꯤ ꯃꯤꯅꯨꯊꯣꯡ ꯍꯇꯥ ꯇꯥꯈꯤꯕ ꯂꯝꯕꯤ ꯑꯁꯤ ꯃꯃꯥꯡ ꯊꯪꯕ ꯅꯥꯀꯜꯒꯤ ꯁꯔꯨꯛꯇꯤ ꯁꯦꯝꯈ꯭ꯔꯕꯁꯨ, ꯃꯅꯤꯡ ꯊꯪꯕ ꯅꯥꯀꯜꯒꯤ ꯁꯔꯨꯛ ꯉꯁꯤ ꯐꯥꯎꯕ ꯁꯦꯝꯗꯕꯗꯒꯤ ꯃꯤꯌꯥꯝꯗ ꯆꯥꯎꯅ ꯈꯨꯗꯣꯡꯆꯥꯗꯕ ꯀꯌꯥ ꯃꯥꯌꯣꯛꯅꯍꯜꯂꯤ꯫ ꯂꯝꯕꯤ ꯃꯌꯥꯏꯗ ꯏꯁꯤꯡ ꯇꯨꯡꯕ ꯈꯣꯝꯖꯥꯎ ꯃꯁꯤꯡ ꯊꯤꯉꯝꯗꯅ ꯂꯩꯕꯗꯒꯤ ꯅꯨꯡꯗꯥꯡꯒꯤ ꯃꯇꯝꯗ ꯑꯦꯛꯁꯤꯗꯦꯟꯠ ꯀꯌꯥ ꯊꯣꯛꯇꯨꯅ ꯑꯁꯣꯛ ꯑꯄꯟ ꯀꯌꯥ ꯌꯥꯎꯅꯔꯦ꯫ ꯂꯝꯕꯤ ꯑꯁꯤꯗ ꯆꯦꯜꯂꯤꯕ ꯒꯥꯔꯤꯁꯤꯡꯅ ꯇꯛꯈꯥꯏꯔꯝꯕꯒꯤ ꯏꯁꯤꯡ ꯀꯥꯞꯊꯣꯔꯛꯄꯗ ꯃꯤꯌꯥꯝꯗ ꯑꯃꯣꯠꯄ ꯏꯁꯤꯡ ꯀꯥꯞꯁꯤꯟꯕꯗꯒꯤ ꯈꯠꯅꯕ ꯆꯩꯅꯕ ꯑꯃꯁꯨꯡ ꯈꯨꯠ ꯊꯥꯅꯕ ꯐꯥꯎꯕ ꯌꯥꯎꯔꯤ꯫ ꯄꯣꯔꯣꯝꯄꯥꯠꯀꯤ ꯑꯦꯔꯤꯌꯥꯗ ꯂꯩꯔꯤꯕ ꯄꯣꯡ ꯂꯝꯕꯤ, TV tower, Sacred Heart School ꯇꯥꯕ ꯂꯝꯕꯤ ꯑꯃꯁꯨꯡ ꯀꯣꯡꯕ ꯇꯨꯔꯦꯜ ꯃꯅꯥꯛꯀꯤ ꯂꯝꯕꯤꯁꯤꯡ ꯐꯤꯕꯝ ꯑꯁꯨꯛꯀꯤ ꯃꯇꯤꯛ ꯐꯠꯇꯅ ꯂꯩꯔꯤ꯫ ꯁ꯭ꯀꯨꯜꯗ ꯆꯠꯂꯤꯕ ꯄꯤꯛꯂꯤꯕ ꯃꯍꯩꯔꯣꯏꯁꯤꯡꯗ ꯀꯥ ꯍꯦꯟꯅ ꯈꯨꯗꯣꯡꯆꯥꯗꯕ ꯊꯣꯛꯂꯤ꯫ ꯂꯩꯉꯥꯛ ꯑꯁꯤꯅ ꯃꯔꯤ ꯂꯩꯅꯕ ꯑꯣꯐꯤꯁꯤꯌꯦꯜꯁꯤꯡ ꯑꯃꯨꯛꯇꯪ ꯊꯥꯗꯣꯛꯇꯨꯅ ꯒ꯭ꯔꯦꯇꯔ ꯏꯝꯐꯥꯜꯒꯤ ꯍꯧꯖꯤꯛ ꯑꯣꯏꯔꯤꯕ ꯂꯝꯕꯤꯁꯤꯡꯒꯤ ꯐꯤꯕꯝ ꯑꯁꯤ ꯑꯃꯨꯛꯇꯪ ꯏꯟꯀ꯭ꯋꯥꯔꯤ ꯇꯧꯗꯨꯅ ꯌꯦꯡꯁꯤꯟꯕꯤꯌꯨ, ꯑꯗꯨꯒ ꯈꯨꯗꯛꯇ ꯂꯝꯕꯤꯁꯤꯡ ꯑꯁꯤ ꯁꯦꯝꯅꯕ ꯊꯧꯔꯥꯡ ꯂꯧꯈꯠꯄꯤꯌꯨ ꯍꯥꯏꯈꯤ꯫ ꯐꯤꯕꯝ ꯑꯁꯤꯗ ꯑꯁꯨꯝꯅ ꯂꯩꯔꯕꯗꯤ ꯈꯣꯏꯁꯥꯎꯅꯔꯕ ꯃꯤꯌꯥꯝꯒꯤ ꯏꯍꯧ ꯂꯥꯛꯂꯣꯏ ꯍꯥꯏꯅꯤꯡꯉꯥꯏ ꯂꯩꯇꯦ꯫ ꯃꯤꯌꯥꯝꯅ ꯑꯀꯟꯕ ꯈꯣꯡꯖꯪ, ꯕꯟ ꯕ꯭ꯂꯣꯀꯦꯠꯅꯆꯤꯡꯕ ꯇꯧꯗ꯭ꯔꯤ ꯐꯥꯎꯕ ꯇꯨꯃꯤꯟꯅ ꯂꯩꯁꯤꯟꯕꯒꯤ ꯍꯩꯅꯕꯤ ꯑꯗꯨ ꯈꯨꯗꯛꯇ ꯊꯥꯗꯣꯛꯄꯤꯌꯨ ꯍꯥꯏꯅ ꯇꯣꯝꯕꯅ ꯂꯩꯉꯥꯛꯀꯤ ꯄꯨꯛꯅꯤꯡ ꯆꯤꯡꯁꯤꯜꯂꯛꯈꯤ꯫ ꯈꯟꯅꯔꯕ ꯈꯣꯡꯕꯥꯟꯒꯤ ꯁꯣꯝꯒꯤ ꯂꯝꯕꯤꯗ ꯊꯣꯛꯂꯛꯄ ꯍꯞꯇꯥ ꯇꯥꯈꯤꯕ ꯂꯝꯕꯤ ꯑꯁꯤꯒꯤ ꯅꯥꯀꯟꯗ, ꯍꯞꯇꯥ ꯑꯁꯤꯒꯤ ꯅꯥꯀꯟꯗ, ꯅꯥꯀꯟ ꯅꯥꯝꯃ ꯁꯦꯝꯈꯤꯕ ꯅꯥꯀꯟ ꯅꯥꯝꯃꯁꯤ ꯁꯨꯛꯁꯦꯝ ꯁꯦꯝꯕꯤꯗ꯭ꯔꯦ꯫ ꯂꯩꯔꯤꯕ ꯂꯝꯕꯦꯟ ꯐꯤꯕꯝ ꯑꯃꯠꯇ ꯁꯦꯝꯕꯤꯗ꯭ꯔꯦ꯫ ꯇꯤꯚꯤ ꯇꯥꯋꯔ ꯃꯃꯥꯡꯒꯤ ꯁꯦꯀ꯭ꯔꯦꯠ ꯍꯥꯔꯠ ꯃꯄꯥ ꯑꯃꯗꯤ ꯀꯣꯡ ꯂꯝꯕꯤ ꯆꯠꯂꯤꯕ ꯑꯃꯗꯤ ꯀꯣꯡ ꯇꯨꯔꯦꯟꯕꯨ ꯅꯝꯒꯥꯏꯗꯨꯅ ꯊꯨꯒꯥꯏꯕ ꯃꯇꯝꯗ ꯏꯟꯆꯤ 1 ꯍꯦꯟꯕ ꯁꯔꯀꯥꯔꯅ ꯊꯨꯒꯥꯏꯕ ꯌꯥꯏ꯫ ꯁꯦꯝꯕ ꯃꯇꯝꯁꯤꯗ ꯂꯩꯔꯤꯕ ꯏꯟꯖꯤꯅꯤꯌꯥꯔꯁꯤ, ꯂꯝꯕꯤ ꯁꯦꯝꯕꯗ ꯏꯟꯖꯤꯅꯤꯌꯥꯔ ꯇꯝꯃꯛꯇꯕ ꯀꯣꯅꯨꯡ ꯃꯃꯥꯡꯗ ꯑꯁꯨꯛ ꯀꯨꯏꯅ ꯊꯥ ꯑꯃ ꯆꯠꯄ ꯁꯦꯝꯗꯕ, ꯁꯦꯝꯕꯤꯗꯕ ꯑꯃꯗꯤ ꯄꯥꯜꯂꯤꯕ ꯂꯩꯉꯥꯛ ꯑꯃꯗꯤ ꯃꯔꯤ ꯂꯩꯅꯕꯁꯤꯡꯒꯤ ꯄꯨꯛꯅꯤꯡ ꯆꯤꯡꯁꯤꯟꯖꯔꯤ꯫ ꯑꯊꯨꯕ ꯃꯇꯝꯗ ꯁꯦꯝꯕꯤꯗ꯭ꯔꯒꯗꯤ ꯃꯤꯌꯥꯝ ꯊꯣꯛꯇꯨꯅ ꯂꯝꯖꯦꯟ ꯊꯤꯡꯕꯒꯤ ꯆꯠꯊꯔꯗꯤ ꯑꯐꯕ ꯑꯣꯏꯔꯣꯏ꯫ ꯀꯝꯄꯦꯅꯤꯅ ꯇꯧꯕꯁꯤ ꯀꯔꯤꯅꯣ? ꯃꯇꯦꯛ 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 ꯇꯧꯔꯤꯁꯤꯕꯣ? ꯂꯝ ꯀꯟꯁꯤꯟꯕ ꯇꯧꯏ꯫ ꯃꯁꯤꯁꯨ ꯑꯊꯨꯕ ꯃꯇꯝꯗ ꯄꯥꯜꯂꯤꯕ ꯂꯩꯉꯥꯛ ꯑꯃꯗꯤ